ꯑꯍꯥꯟꯕꯗ ꯇꯦꯟꯇꯛꯅ ꯃꯌꯥꯝꯗ ꯊꯝꯖꯒꯦ꯫ Kuki-Zo Women's Forum Delhi and NCR ꯀꯧꯕ ꯂꯨꯞ ꯑꯃꯅ ꯊꯥꯗꯣꯔꯛꯄ ꯆꯦꯔꯣꯜ ꯑꯃꯗ ꯍꯤꯁꯇꯣꯔꯤꯛ ꯑꯄꯤꯜ ꯇꯧꯔꯗꯨꯅ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯖꯁꯇꯤꯁ ꯑꯃꯁꯨꯡ ꯁꯦꯄꯔꯦꯠ ꯑꯦꯗꯃꯤꯅꯤꯁꯇ꯭ꯔꯦꯁꯟ ꯇꯧꯕꯤꯅꯕ ꯑꯄꯤꯜ ꯇꯧꯕ ꯋꯥꯐꯝ ꯌꯥꯎꯅ ꯋꯥꯐꯝ ꯀꯌꯥ ꯐꯣꯡꯗꯣꯔꯛꯂꯤ꯫ ꯂꯣꯏꯅꯅ ꯍꯧꯈꯤꯕ ꯃꯦ 3, ꯏꯪ 2023ꯗꯒꯤ ꯍꯧꯅ ꯀꯨꯀꯤꯖꯧ ꯄ꯭ꯔꯖꯥꯁꯤꯡꯗ ꯐꯣꯔꯃꯔ ꯆꯤꯐ ꯃꯤꯅꯤꯁꯇꯔ ꯑꯦꯟ ꯕꯤꯔꯦꯟ ꯁꯤꯡꯍ ꯑꯃꯁꯨꯡ ꯔꯥꯖ꯭ꯌ ꯁꯚꯥꯒꯤ MP Shri ꯁꯅꯥꯖꯥꯎꯕ ꯃꯃꯤꯡ ꯄꯜꯂꯗꯨꯅ ꯍꯥꯏꯔꯤꯕ ꯆꯦꯔꯣꯜ ꯑꯁꯤꯗꯁꯨ ꯃꯔꯥꯜ ꯀꯌꯥ ꯁꯤꯖꯤꯜꯂꯛꯂꯤ꯫ ꯂꯣꯏꯅꯅ ꯑꯇꯣꯞꯄ ꯄꯥꯎ ꯑꯃꯅ, ꯉꯁꯤ BJP national ꯁ꯭ꯄꯣꯛꯁꯄꯔꯁꯟꯁꯨ ꯑꯣꯏꯔꯤꯕ ꯁꯝꯕꯤꯠ ꯄꯥꯇ꯭ꯔ ꯏꯝꯐꯥꯜꯗ ꯊꯨꯡꯂꯛꯈ꯭ꯔꯦ ꯍꯥꯏꯔꯤ꯫ ꯚꯥꯔꯇꯤꯌ ꯖꯅꯇꯥ ꯄꯥꯔꯇꯤ, BJPꯒꯤ ꯅꯦꯁꯅꯦꯜ ꯁ꯭ꯄꯣꯛꯁꯄꯔꯁꯟ ꯑꯣꯏꯔꯤꯕ ꯗꯣꯛꯇꯔ ꯁꯝꯕꯤꯠ ꯄꯥꯇ꯭ꯔ ꯉꯁꯤ ꯏꯝꯐꯥꯜꯗ ꯊꯨꯡꯂꯛꯈ꯭ꯔꯦ꯫ ꯃꯍꯥꯛ ꯑꯁꯤ ꯑꯣꯐꯤꯁꯤꯌꯦꯜ ꯚꯤꯖꯤꯠ ꯑꯣꯏꯅ ꯊꯨꯡꯂꯛꯈꯤꯕꯅꯤ ꯍꯥꯏꯔꯤ꯫ ꯍꯥꯏꯔꯤꯕ ꯃꯍꯥꯛꯀꯤ ꯚꯤꯖꯤꯠ ꯑꯁꯤꯗ ꯁ꯭ꯇꯦꯠ ꯄꯥꯔꯇꯤ ꯂꯤꯗꯔꯁ ꯀꯌꯥ ꯌꯥꯎꯅ ꯎꯅꯒꯗꯧꯔꯤ꯫ ꯑꯃꯔꯣꯝꯗꯅ, ꯃ꯭ꯌꯥꯟꯃꯥꯔ ꯍꯨꯟꯇꯥ ꯑꯥꯔꯃꯤꯅ ꯀꯔꯦꯟ ꯇꯦꯔꯤꯇꯣꯔꯤ ꯑꯃꯨꯛ ꯍꯟꯅ ꯂꯧꯁꯤꯟꯅꯅꯕ ꯍꯣꯠꯅꯔꯛꯄꯗꯒꯤ ꯃꯤꯑꯣꯏ ꯀꯌꯥ ꯂꯥꯟꯖꯦꯟꯅꯈ꯭ꯔꯦ꯫ ꯀꯔꯦꯟ ꯁ꯭ꯇꯦꯠꯀꯤ ꯀꯣꯀ꯭ꯔꯦꯛ ꯑꯃꯁꯨꯡ ꯃꯌꯥꯋꯥꯗꯤ ꯇꯥꯎꯟꯒꯤ ꯃꯔꯛꯇ ꯂꯩꯕ ꯑꯦꯁꯤꯌꯥꯟ ꯍꯥꯏꯋꯦ ꯍꯟꯗꯛꯇ ꯃ꯭ꯌꯥꯟꯃꯥꯔ ꯍꯨꯟꯇꯥ ꯂꯥꯟꯃꯤꯅ ꯑꯃꯨꯛ ꯍꯟꯅ ꯈꯨꯗꯨꯝ ꯆꯟꯁꯤꯟꯈꯤꯕꯗꯒꯤ ꯃꯁꯤꯡ ꯌꯥꯝꯂꯕ ꯃꯤꯌꯥꯝꯅ ꯃꯌꯨꯝ ꯃꯀꯩ ꯊꯥꯗꯣꯛꯅꯗꯨꯅ ꯑꯇꯣꯞꯄ ꯃꯐꯝꯗ ꯂꯥꯟꯖꯦꯟꯅꯈ꯭ꯔꯦ ꯍꯥꯏꯔꯤ꯫ ꯃ꯭ꯌꯥꯟꯃꯥꯔ ꯍꯨꯟꯇꯥ ꯂꯥꯟꯃꯤꯅ ꯍꯧꯈꯤꯕ ꯊꯥꯡꯖ ꯅꯨꯃꯤꯠꯇ ꯃꯌꯥꯋꯥꯗꯤ ꯇꯥꯎꯟ ꯂꯥꯟꯗꯥꯗꯨꯅ ꯀꯣꯀ꯭ꯔꯦꯛ ꯑꯃꯁꯨꯡ ꯃꯌꯥꯋꯥꯗꯤ ꯔꯣꯗ ꯈꯨꯗꯨꯝ ꯆꯟꯁꯤꯟꯈꯤꯕꯅꯤ꯫ ꯍꯨꯟꯇꯥ ꯂꯥꯟꯃꯤꯅ ꯃꯌꯥꯋꯥꯗꯤ ꯇꯥꯎꯟ ꯈꯨꯗꯨꯝ ꯆꯟꯁꯤꯜꯂꯕ ꯃꯇꯨꯡꯗ ꯀꯔꯦꯟ ꯁ꯭ꯇꯦꯠꯀꯤ ꯐꯥꯂꯨ ꯑꯃꯁꯨꯡ ꯑꯇꯣꯞꯄ ꯈꯨꯡꯒꯪ ꯀꯌꯥꯗ ꯊꯨꯅ ꯌꯥꯡꯅ ꯆꯪꯁꯤꯜꯂꯛꯇꯨꯅ ꯃꯐꯝ ꯑꯗꯨꯗ ꯂꯩꯔꯤꯕ ꯈꯨꯡꯒꯪꯁꯤꯡ ꯈꯨꯗꯨꯝ ꯆꯟꯅꯅꯕ ꯍꯣꯠꯅꯔꯛꯄꯒ ꯂꯣꯏꯅꯅ ꯃꯌꯥꯋꯥꯗꯤ ꯇꯥꯎꯟ ꯃꯌꯥꯗ ꯂꯩꯔꯤꯕ ꯌꯥꯝꯅ ꯈꯨꯗꯣꯡꯆꯥꯔꯕ ꯍꯤꯜ ꯇꯣꯞ ꯑꯥꯎꯠꯄꯣꯁꯠꯁꯤꯡꯗꯁꯨ ꯂꯥꯟꯗꯥꯈꯤ ꯍꯥꯏꯔꯤ꯫ ꯃ꯭ꯌꯥꯟꯃꯥꯔ ꯍꯨꯟꯇꯥ ꯂꯥꯟꯃꯤꯅ ꯃꯌꯥꯋꯥꯗꯤ ꯇꯥꯎꯟꯒꯤ ꯃꯅꯨꯡꯗ ꯂꯩꯕ ꯃꯦꯇꯥꯂꯤꯟ ꯃꯥꯏꯡ ꯑꯃꯁꯨꯡ ꯃꯦꯇꯣ ꯊꯥꯂꯦ ꯚꯤꯂꯦꯖꯇ ꯌꯧꯁꯤꯟꯈꯤꯕꯒ ꯂꯣꯏꯅꯅ ꯂꯦꯀꯦꯀꯣ ꯇꯥꯎꯟ ꯈꯨꯗꯨꯝ ꯆꯟꯁꯤꯟꯅꯕ ꯃꯈꯥ ꯇꯥꯅ ꯆꯪꯁꯤꯟꯈ꯭ꯔꯦ ꯍꯥꯏꯔꯤ꯫ ꯉꯔꯥꯡ ꯃ꯭ꯌꯥꯟꯃꯥꯔ ꯍꯨꯟꯇꯥ ꯂꯥꯟꯃꯤꯒꯤ ꯑꯦꯌꯔꯀ꯭ꯔꯥꯐ ꯑꯃꯅ 500 LBꯒꯤ ꯃꯄꯥꯡꯒꯜ ꯀꯜꯂꯕ ꯕꯣꯝ ꯑꯅꯤ ꯂꯦꯀꯦꯀꯣ ꯇꯥꯎꯟ ꯃꯌꯥꯗ ꯊꯥꯗꯈꯤꯕꯒ ꯂꯣꯏꯅꯅ ꯍꯨꯟꯇꯥ ꯑꯥꯔꯃꯤꯅ ꯑꯇꯣꯞꯄ ꯈꯨꯡꯒꯪꯁꯤꯡꯗꯁꯨ ꯆꯪꯁꯤꯟꯈꯤ ꯍꯥꯏꯔꯤ꯫ ꯍꯨꯟꯇꯥ ꯑꯥꯔꯃꯤꯒꯤ ꯂꯥꯟꯖꯪ ꯑꯗꯨꯕꯨ ꯕꯣꯔꯗꯔ ꯒꯥꯔꯗ ꯐꯣꯔꯁ, BGF, ꯑꯃꯁꯨꯡ ꯗꯦꯃꯣꯀ꯭ꯔꯦꯇꯤꯛ ꯀꯔꯦꯟ ꯕꯦꯅꯣꯚꯣꯂꯦꯟꯁ ꯑꯥꯔꯃꯤ, DKBAꯅ ꯁꯧꯒꯠꯂꯤ꯫ Ethnic Karen group arm group ꯑꯃ ꯑꯣꯏꯔꯤꯕ BGF ꯑꯃꯁꯨꯡ DKBAꯅ ꯃꯤꯂꯤꯇꯔꯤ ꯍꯨꯟꯇꯥꯒ ꯃꯄꯥꯡ ꯑꯣꯏꯅ ꯆꯠꯃꯤꯟꯅꯗꯨꯅ ꯈꯨꯡꯒꯪꯁꯤꯡ ꯑꯗꯨꯗ ꯂꯩꯔꯤꯕ ꯃꯤꯌꯥꯝꯕꯨ ꯇꯥꯛꯊꯣꯛꯅꯕ ꯍꯣꯠꯅꯈꯤ ꯍꯥꯏꯔꯤ꯫ ꯑꯃꯔꯣꯝꯗꯅ ꯁꯨꯒꯤ ꯀꯦꯝꯞ ꯊꯝꯂꯛꯄ ꯌꯥꯔꯣꯏ꯫ ꯁꯁꯄꯦꯟꯁꯟ ꯑꯣꯐ ꯑꯣꯄꯔꯦꯁꯟ, ꯁꯨꯗ ꯂꯩꯕ ꯀꯨꯀꯤ ꯅꯦꯁꯅꯦꯜ ꯑꯣꯔꯒꯅꯥꯏꯖꯦꯁꯟ, KNOꯒꯤ ꯆꯦꯂꯦꯞꯇ ꯂꯩꯕ ꯍꯔꯃꯟ ꯀꯦꯝꯞꯄꯨ ꯁꯅꯨꯀꯣꯝꯗ ꯍꯥꯡꯗꯣꯛꯅꯕ ꯋꯥꯐꯝ ꯂꯥꯛꯂꯤꯕ ꯑꯁꯤ ꯌꯥꯕ ꯉꯝꯂꯣꯏ ꯍꯥꯏꯅ ꯃꯔꯤꯡ ꯐ꯭ꯔꯟꯇꯤꯌꯔ ꯑꯣꯔꯒꯅꯥꯏꯖꯦꯁꯟ, MFOꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯑꯣꯔꯒꯅꯥꯏꯖꯦꯁꯟ ꯑꯁꯤꯅ ꯊꯥꯗꯣꯔꯛꯄ ꯆꯦꯔꯣꯜ ꯑꯃꯅ ꯍꯥꯏ, ꯁꯥꯃꯨꯀꯣꯝ ꯑꯁꯤ ꯅꯥꯒꯥ ꯐꯨꯔꯨꯞꯀꯤ ꯑꯣꯏꯅ ꯌꯥꯝꯅ ꯃꯔꯨ ꯑꯣꯏꯕ ꯂꯝꯃꯤꯅꯤ꯫ ꯃꯁꯤ ꯀꯥꯝꯖꯣꯡ, ꯔꯤꯜꯔꯥꯝ ꯑꯃꯗꯤ ꯃꯣꯔꯦꯒꯤ ꯃꯐꯝꯗ ꯂꯩꯔꯤꯕ ꯅꯥꯒꯥ ꯃꯤꯌꯥꯝꯒꯤ ꯌꯥꯝꯅ ꯃꯔꯨ ꯑꯣꯏꯕ ꯂꯝꯕꯤꯅ ꯁꯥꯃꯨꯀꯣꯝ ꯐꯥꯎꯗꯨꯅ ꯆꯠꯂꯤꯕꯅꯤ ꯍꯥꯏꯕ ꯋꯥꯐꯝ ꯊꯝꯂꯗꯨꯅ, ꯂꯝꯕꯤ ꯑꯁꯤꯗ ꯀꯨꯀꯤꯒꯤ ꯁꯨꯗ ꯂꯩꯕ ꯒ꯭ꯔꯨꯞ ꯑꯃꯒꯤ ꯀꯦꯝꯞ ꯊꯝꯖꯤꯜꯂꯛꯄ ꯍꯥꯏꯕꯁꯤ ꯌꯥꯝꯅ ꯂꯥꯏꯕꯛ ꯊꯤꯕꯅꯤ꯫ ꯂꯩꯉꯥꯛꯅ ꯊꯥꯡꯖꯤꯜꯂꯛꯂꯤꯕ ꯈꯣꯡꯊꯥꯡ ꯑꯁꯤ ꯃꯔꯤꯡ ꯐ꯭ꯔꯟꯇꯤꯌꯔ ꯑꯣꯔꯒꯅꯥꯏꯖꯦꯁꯟꯅ ꯌꯥꯕ ꯉꯝꯂꯣꯏ ꯍꯥꯏꯔꯛꯂꯤ꯫ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯤ꯫ ꯃꯤꯇꯩꯁꯤꯡꯅ ꯃꯤꯀꯞ ꯊꯣꯛꯂꯛꯄꯗ ꯃꯤꯇꯣꯞꯁꯤꯡꯅ ꯂꯝꯒꯣꯏ ꯆꯜꯂꯝꯕꯒꯤ ꯋꯥꯊꯣꯛ꯫ ꯃꯅꯤꯄꯨꯔꯒꯤ ꯌꯦꯜꯍꯧꯃꯤꯁꯤꯡꯅ ꯑꯇꯣꯞꯄ ꯀꯝꯃꯨꯅꯤꯇꯤꯁꯤꯡꯒ ꯂꯝꯗꯝ ꯑꯁꯤꯗ ꯅꯨꯡꯁꯤ ꯆꯥꯟꯅꯅ ꯂꯩꯃꯤꯟꯅꯕ ꯉꯝꯂꯤꯕꯁꯤ ꯃꯤꯇꯩꯁꯤꯡꯒꯤ ꯃꯐꯝꯗ ꯁꯥꯒꯣꯟꯅꯔꯛꯈꯤꯕ ꯃꯤꯌꯣꯛ ꯃꯤꯆꯥꯟ ꯐꯖꯕ ꯑꯃꯗꯤ ꯀꯝꯃꯨꯅꯤꯇꯤ ꯈꯨꯗꯤꯡꯃꯛꯄꯨ ꯑꯃꯠꯇ ꯑꯣꯏꯕꯒꯤ ꯃꯤꯠꯌꯦꯡꯅ ꯌꯦꯡꯕ ꯉꯝꯕꯗꯒꯤꯅꯤ꯫ ꯌꯦꯜꯍꯧꯃꯤ ꯃꯤꯇꯩꯁꯤꯡꯒꯤ ꯃꯐꯝꯗ ꯀꯝꯃꯨꯅꯤꯇꯤ ꯈꯨꯗꯤꯡꯃꯛꯄꯨ ꯑꯃꯠꯇ ꯑꯣꯏꯕꯒꯤ ꯃꯤꯠꯌꯦꯡꯅ ꯌꯦꯡꯂꯤꯕꯁꯤꯒꯤ ꯈꯨꯗꯣꯡꯆꯥꯕ ꯂꯧꯔꯒ ꯃꯤꯇꯣꯞ ꯃꯤꯌꯥꯟꯆꯥ ꯏꯂꯤꯒꯦꯜ ꯏꯃꯤꯒ꯭ꯔꯦꯟꯠꯁꯤꯡꯅ ꯃꯥꯏꯀꯩ ꯀꯌꯥꯗꯒꯤ ꯄꯥꯔꯝ ꯀꯥꯏꯅ ꯏꯁꯤꯡ ꯏꯆꯥꯎꯒꯨꯝ ꯆꯪꯁꯤꯜꯂꯛꯇꯨꯅ ꯈꯨꯟꯗꯥ ꯂꯩꯇꯥꯁꯤꯟꯕꯒꯤ ꯊꯕꯛꯁꯤꯡ ꯆꯠꯊꯔꯛꯈꯤꯕꯅꯤ꯫ ꯃꯁꯤꯅ ꯃꯔꯝ ꯑꯣꯏꯔꯒ ꯂꯝꯗꯝ ꯑꯁꯤꯒꯤ ꯌꯦꯜꯍꯧꯃꯤꯁꯤꯡꯗꯒꯤ ꯄꯥꯔꯝ ꯀꯥꯏꯅ ꯆꯪꯁꯤꯜꯂꯛꯈꯤꯕ ꯃꯤꯇꯣꯞꯁꯤꯡꯅ ꯃꯁꯤꯡ ꯍꯦꯟꯗꯨꯅ ꯌꯦꯜꯍꯧꯃꯤꯁꯤꯡꯅ ꯃꯔꯝꯗꯝꯗ ꯃꯤꯇꯣꯞꯀꯤ ꯐꯤꯕꯝꯗ ꯂꯩꯔꯛꯈꯤꯕꯅꯤ꯫ ꯂꯣꯏꯅꯅ ꯃꯤꯇꯣꯞꯁꯤꯡꯅ ꯂꯧ ꯃꯄꯨ ꯌꯣꯡꯅ ꯇꯥꯟꯕꯒꯤ ꯊꯧꯗꯧ ꯆꯠꯊꯔꯛꯄꯗꯒꯤ ꯃꯤꯇꯩꯁꯤꯡꯅ ꯃꯤꯀꯞ ꯊꯣꯛꯂꯛꯄꯗ ꯃꯁꯥꯒꯤ ꯃꯔꯝꯗ ꯈꯣꯡꯗꯥꯐꯝ ꯂꯩꯔꯝꯗꯕꯗꯒꯤ ꯃꯁꯥꯒꯤ ꯁꯛꯇꯝ ꯀꯟꯖꯅꯕ ꯊꯦꯡꯂꯕꯁꯨ ꯊꯦꯡꯅ ꯈꯣꯜꯂꯥꯎ ꯂꯧꯔꯛꯈꯤꯕ ꯑꯁꯤ ꯇꯉꯥꯏ ꯐꯗꯅ ꯇꯧꯐꯝ ꯊꯣꯛꯄ ꯑꯃꯗꯤ ꯑꯆꯨꯝꯕ ꯈꯣꯡꯊꯥꯡꯅꯤ꯫ ꯃꯤꯇꯩꯁꯤꯡꯅ ꯃꯤꯀꯞ ꯊꯣꯛꯂꯛꯄꯗ ꯃꯅꯤꯄꯨꯔꯒꯤ ꯑꯄꯨꯟꯕ ꯁꯛꯇꯝ ꯃꯤꯇꯣꯞꯁꯤꯡꯅ ꯃꯆꯦꯠ ꯃꯆꯦꯠ ꯊꯨꯒꯥꯏꯔꯒ ꯁꯌꯦꯟ ꯉꯥꯌꯦꯟꯅꯗꯨꯅ ꯂꯩꯔꯝꯈꯤꯕ ꯑꯁꯤ ꯂꯥꯏꯕꯛ ꯊꯤꯕꯅꯤ꯫ ꯑꯗꯨꯕꯨ ꯃꯤꯇꯣꯞꯁꯤꯡꯅ ꯂꯩꯉꯥꯛ ꯑꯃꯗꯤ ꯂꯝꯒꯤ ꯃꯄꯨ ꯑꯣꯏꯔꯤꯕ ꯌꯦꯜꯍꯧꯃꯤꯁꯤꯡ ꯈꯪꯍꯟꯗꯅ ꯄꯥꯔꯝ ꯀꯥꯏꯅ ꯂꯝꯒꯤ ꯃꯄꯨ ꯑꯣꯏꯅꯕ ꯑꯃꯗꯤ ꯌꯦꯜꯍꯧꯃꯤ ꯁꯥꯕꯁꯤꯡ ꯀꯅꯥ ꯀꯅꯥꯅꯣ ꯍꯥꯏꯕꯗꯨ ꯃꯁꯛ ꯈꯪꯕ ꯉꯝꯂꯛꯈꯤꯕ ꯑꯁꯤ ꯀꯥꯡꯈꯨꯜ ꯃꯨꯠꯂꯝꯂꯒꯗꯕ ꯃꯤꯇꯩꯁꯤꯡꯅ ꯃꯁꯥꯒꯤ ꯁꯛꯇꯝ ꯀꯟꯖꯕ ꯉꯝꯂꯒꯅꯤ ꯍꯥꯏꯕꯒꯤ ꯊꯥꯖꯕ ꯂꯩꯔꯤ꯫ ꯂꯩꯕꯥꯛ ꯑꯁꯤꯒꯤ ꯌꯨꯝꯂꯣꯟꯅꯕ ꯂꯩꯕꯥꯛꯁꯤꯡ ꯃ꯭ꯌꯥꯟꯃꯥꯔ, ꯕꯪꯒ꯭ꯂꯥꯗꯦꯁꯇꯒꯤ ꯉꯝꯈꯩ ꯂꯥꯟꯅ ꯍꯨꯔꯥ ꯂꯣꯅꯥꯗ ꯃꯅꯤꯄꯨꯔꯗ ꯆꯪꯁꯤꯜꯂꯛꯈꯤꯕ ꯃꯤꯇꯣꯞꯁꯤꯡꯗ ꯅꯠꯇꯅ ꯂꯩꯕꯥꯛ ꯑꯁꯤꯒꯤ ꯑꯆꯧꯕ ꯁ꯭ꯇꯦꯠꯁꯤꯡꯒꯤ ꯀꯝꯃꯨꯅꯤꯇꯤꯁꯤꯡꯒꯤ ꯃꯤꯑꯣꯏꯁꯤꯡꯁꯨ ꯏꯁꯤꯡ ꯏꯆꯥꯎꯒꯨꯝ ꯆꯪꯁꯤꯜꯂꯛꯈꯤꯕꯁꯤꯡꯅ ꯁ꯭ꯇꯦꯠ ꯑꯁꯤꯒꯤ ꯀꯣꯅꯨꯡ ꯑꯣꯏꯔꯤꯕ ꯏꯝꯐꯥꯜ ꯃꯅꯨꯡ ꯌꯥꯎꯅ ꯂꯣꯏꯕꯤ ꯂꯣꯌꯥ ꯁꯤꯟꯕ ꯊꯨꯡꯅ ꯈꯨꯟꯗꯥ ꯂꯩꯇꯥꯁꯤꯟꯈ꯭ꯔꯦ꯫ ꯃꯈꯣꯏꯁꯤꯡ ꯑꯗꯨ ꯃꯤꯀꯣꯛ ꯊꯤꯕꯗ ꯃꯁꯤꯡ ꯊꯥꯕ ꯑꯃꯗꯤ ꯚꯣꯇꯔ ꯂꯤꯁꯇ ꯐꯥꯎꯕ ꯃꯤꯡ ꯍꯥꯞꯆꯤꯟꯈꯤꯕꯒꯤ ꯋꯥꯊꯣꯛ ꯂꯩꯔꯤ꯫ ꯂꯩꯉꯥꯛꯅ ꯆꯦꯛꯁꯤꯜꯍꯧꯗꯕꯗꯒꯤ ꯑꯣꯏꯔꯛꯂꯤꯕ ꯐꯤꯕꯝ ꯑꯁꯤꯗꯒꯤ ꯀꯟꯖꯅꯕ ꯃꯤꯇꯩꯁꯤꯡꯅ ꯄꯦꯟꯗꯕꯒꯤ ꯈꯣꯜꯂꯥꯎꯒ ꯏꯔꯣꯏꯗꯅ ꯃꯁꯥꯒꯤ ꯁꯛꯇꯝ ꯀꯟꯖꯅꯕ ꯈꯣꯡ ꯊꯥꯡꯕ ꯍꯧꯔꯛꯄꯗ ꯂꯝꯒꯤ ꯃꯄꯨ ꯁꯥꯔꯤꯕ ꯏꯂꯤꯒꯦꯜ ꯏꯃꯤꯒ꯭ꯔꯦꯟꯠꯁꯤꯡꯒꯤ ꯃꯥꯏꯀꯩꯗꯒꯤ ꯌꯦꯜꯍꯧꯃꯤ ꯃꯤꯇꯩꯁꯤꯡꯕꯨ ꯃꯤꯇꯣꯞꯅꯤ, ꯃꯈꯣꯏꯅ ꯑꯁꯦꯡꯕ ꯌꯦꯜꯍꯧꯃꯤꯁꯤꯡꯅꯤ, ꯂꯝ ꯃꯨꯠꯅꯕ ꯍꯣꯠꯅꯔꯤ ꯍꯥꯏꯗꯨꯅ ꯑꯣꯟꯈꯠꯂꯛꯇꯨꯅ ꯑꯔꯥꯟꯕꯅ ꯑꯆꯨꯝꯕ ꯁꯥꯅꯕ ꯍꯣꯠꯅꯔꯛꯈꯤꯕꯗꯒꯤ ꯃꯨꯛꯅꯕ ꯊꯣꯛꯂꯛꯈꯤꯕꯅꯤ꯫ ꯏꯂꯤꯒꯦꯜ ꯏꯃꯤꯒ꯭ꯔꯦꯟꯠꯁꯤꯡ ꯀꯨꯀꯤ-ꯖꯧꯒꯤ ꯃꯤꯑꯣꯏꯁꯤꯡꯅ ꯑꯁꯦꯡꯕ ꯌꯦꯜꯍꯧꯃꯤ ꯁꯥꯅꯕ ꯄꯨꯋꯥꯔꯤ ꯂꯥꯟꯅ ꯏꯁꯤꯟꯕ ꯌꯥꯎꯅ ꯆꯤꯡꯒꯤ ꯃꯅꯨꯡ ꯍꯟꯖꯤꯟꯕ ꯃꯐꯝꯁꯤꯡ ꯑꯃꯗꯤ ꯂꯣꯏꯕꯤ ꯂꯣꯏꯌꯥꯁꯤꯡꯗ ꯂꯦꯞꯄ ꯂꯩꯇꯅ ꯈꯨꯟꯗꯥ ꯂꯩꯇꯥꯁꯤꯟꯕ, ꯍꯥꯟꯅ ꯂꯩꯔꯝꯕ ꯈꯨꯜ ꯂꯩꯀꯥꯏꯒꯤ ꯃꯃꯤꯡ ꯃꯈꯣꯏꯒꯤ ꯂꯣꯟꯗ ꯊꯣꯟꯖꯤꯟꯕꯒꯤ ꯊꯕꯛꯁꯤꯡ ꯆꯠꯊꯗꯨꯅ ꯂꯝꯒꯤ ꯃꯄꯨ ꯁꯥꯕꯒꯤ ꯂꯥꯟꯗꯥ ꯂꯦꯞꯄ ꯂꯩꯇꯅ ꯆꯠꯊꯔꯤ꯫ ꯆꯩꯔꯛ ꯑꯁꯤꯗ ꯂꯩꯕꯥꯛ ꯑꯁꯤꯒꯤ ꯄꯣꯂꯤꯇꯤꯀꯦꯜ ꯄꯥꯔꯇꯤꯒꯤ ꯂꯨꯆꯤꯡꯕꯁꯤꯡꯒꯤ ꯃꯔꯛꯇꯒꯤ ꯃꯅꯤꯄꯨꯔꯒꯤ ꯂꯩꯁꯦꯝꯂꯣꯟ, ꯈꯣꯟꯊꯣꯛꯂꯣꯟ, ꯃꯤꯍꯧꯔꯣꯜ ꯑꯃꯗꯤ ꯄꯨꯋꯥꯔꯤ ꯈꯪꯂꯕꯁꯨ ꯈꯪꯁꯤꯟ ꯎꯁꯤꯟꯅꯗꯅ ꯄꯣꯂꯤꯇꯤꯀꯦꯜꯒꯤ ꯈꯨꯗꯣꯡꯆꯥꯕ ꯂꯧꯅꯕ ꯗꯤꯚꯥꯏꯗ ꯑꯦꯟ ꯔꯨꯜꯒꯤ ꯊꯧꯑꯣꯡ ꯆꯠꯊꯕꯗꯒꯤ ꯌꯦꯜꯍꯧꯃꯤꯅ ꯀꯅꯥꯅꯣ, ꯃꯤꯇꯣꯞꯅ ꯀꯅꯥꯅꯣ ꯍꯥꯏꯕ ꯈꯪꯂꯕꯁꯨ ꯈꯪꯁꯤꯟ ꯎꯁꯤꯟꯅꯗꯅ ꯑꯆꯨꯝꯕꯕꯨ ꯑꯔꯥꯟꯕ ꯇꯥꯍꯟꯕ ꯑꯗꯨꯒ ꯑꯔꯥꯟꯕꯕꯨ ꯑꯆꯨꯝꯕ ꯑꯣꯏꯅ ꯎꯍꯟꯅꯕ ꯌꯣꯡꯂꯩ ꯃꯤꯔꯩ ꯅꯥꯏꯕ ꯊꯧꯑꯣꯡ ꯆꯠꯊꯕꯗꯒꯤ ꯏꯂꯤꯒꯦꯜ ꯏꯃꯤꯒ꯭ꯔꯦꯟꯠꯁꯤꯡꯅ ꯑꯁꯦꯡꯕ ꯂꯝꯒꯤ ꯃꯄꯨ ꯑꯣꯏꯅ ꯎꯍꯟꯅꯕ ꯍꯣꯠꯅꯔꯤꯕꯁꯤ ꯂꯥꯏꯕꯛ ꯊꯤꯕꯅꯤ꯫ ꯃꯅꯤꯄꯨꯔꯒꯤ ꯌꯦꯜꯍꯧꯃꯤ ꯃꯤꯌꯥꯝ ꯑꯃꯗꯤ ꯄꯣꯂꯤꯇꯤꯁꯤꯌꯟꯁꯤꯡꯅ ꯑꯄꯨꯟꯕꯒꯤ ꯁꯛꯇꯝ ꯀꯟꯅꯅꯕ ꯑꯆꯦꯠꯄ ꯐꯤꯔꯦꯞ ꯂꯧꯗꯕ ꯇꯥꯔꯕꯗꯤ ꯌꯦꯜꯍꯧꯃꯤ ꯃꯤꯇꯩꯁꯤꯡꯒꯤ ꯀꯥꯡꯈꯨꯜ ꯂꯝꯗꯝ ꯑꯁꯤꯗꯒꯤ ꯃꯨꯠꯈꯤꯕ ꯌꯥꯏ꯫ ꯌꯦꯜꯍꯧ ꯐꯨꯔꯨꯞ ꯃꯤꯇꯩꯁꯤꯡꯅ ꯇꯨꯝꯈꯨꯜ ꯇꯥꯜꯂꯤꯉꯩ, ꯈꯣꯡꯒ꯭ꯔꯥꯏ ꯅꯤꯛꯇꯨꯅ ꯂꯩꯔꯤꯉꯩ, ꯃꯤꯀꯞ ꯊꯣꯛꯂꯛꯄꯗ ꯃꯤꯇꯣꯞꯁꯤꯡꯅ ꯂꯝꯒꯣꯏ ꯆꯠꯂꯝꯈꯤꯕꯅꯤ꯫ ꯌꯥꯏꯉꯪꯄꯣꯛꯄꯤ ꯁꯥꯟꯇꯤ ꯈꯣꯡꯕꯥꯜ ꯁꯥꯕꯨꯡꯈꯣꯛ ꯈꯨꯅꯧ ꯃꯥꯏꯀꯩꯗ ꯏꯆꯥꯎ ꯊꯣꯛꯂꯤ꯫ ꯏꯝꯐꯥꯜ ꯏꯁ ꯗꯤꯁꯇ꯭ꯔꯤꯛ ꯌꯥꯏꯉꯪꯄꯣꯛꯄꯤ ꯁꯥꯟꯇꯤ ꯈꯣꯡꯕꯥꯜ ꯁꯩꯖꯥꯡ ꯑꯃꯗꯤ ꯁꯥꯕꯨꯡꯈꯣꯛ ꯈꯨꯅꯧꯗ ꯅꯣꯡ ꯆꯨꯗꯨꯅ ꯈꯨꯠꯁꯦꯝꯒꯤ ꯏꯆꯥꯎ ꯊꯣꯛꯄꯒ ꯂꯣꯏꯅꯅ ꯃꯥꯏꯀꯩ ꯑꯗꯣꯝꯒꯤ ꯉꯥ ꯐꯥꯝ ꯑꯃꯗꯤ ꯂꯧꯐꯝ ꯀꯌꯥ ꯏꯁꯤꯡ ꯊꯨꯝꯖꯤꯟꯈ꯭ꯔꯦ꯫ ꯉꯔꯥꯡ ꯑꯍꯤꯡ ꯅꯣꯡ ꯈꯖꯤꯛꯇꯪ ꯇꯥꯔꯕꯁꯨ ꯅꯣꯡ ꯑꯗꯨꯅ ꯃꯔꯝ ꯑꯣꯏꯔꯒ ꯃꯥꯏꯀꯩ ꯑꯗꯣꯝꯗ ꯑꯀꯥꯏꯕ ꯑꯃꯠꯇ ꯂꯩꯈꯤꯗꯦ꯫ ꯑꯗꯨꯕꯨ ꯉꯔꯥꯡ ꯅꯣꯡꯉꯥꯜꯂꯕ ꯃꯇꯨꯡ ꯑꯌꯨꯛ ꯄꯨꯡ 6 ꯇꯥꯕ ꯑꯗꯨꯋꯥꯏꯗꯒꯤ ꯍꯧꯅ ꯃꯥꯏꯀꯩ ꯑꯗꯣꯝꯗ ꯈꯪꯍꯧꯗꯅ ꯂꯧꯈꯣꯡ ꯇꯨꯔꯦꯜꯒꯤ ꯏꯃꯥꯏ ꯋꯥꯡꯈꯠꯂꯛꯇꯨꯅ ꯇꯨꯔꯦꯜ ꯃꯌꯥꯗ ꯂꯩꯕ ꯌꯨꯝ, ꯉꯥꯒꯤ ꯐꯥꯝ, ꯂꯧꯐꯝꯁꯤꯡ ꯑꯃꯗꯤ ꯌꯦꯟ, ꯉꯥꯅꯨ ꯂꯣꯏꯖꯔꯤꯕꯁꯤꯡ ꯏꯁꯤꯡ ꯊꯨꯝꯖꯤꯟꯗꯨꯅ ꯏꯆꯥꯎ ꯃꯥꯌꯣꯛꯅꯔꯛꯄꯅꯤ꯫ ꯃꯔꯨꯑꯣꯏꯅ ꯁꯥꯕꯨꯡꯈꯣꯛ ꯈꯨꯅꯧ, ꯁꯥꯟꯇꯤ ꯈꯣꯡꯕꯥꯜꯅꯆꯤꯡꯕ ꯃꯐꯝ ꯀꯌꯥꯗ ꯂꯩꯔꯤꯕ ꯃꯤꯌꯥꯝ ꯁꯥꯐꯒꯗꯕ ꯃꯐꯝꯁꯤꯡꯗ ꯍꯣꯡꯗꯣꯛꯅꯈ꯭ꯔꯦ ꯍꯥꯏꯔꯤ꯫ ꯍꯧꯖꯤꯛ ꯐꯥꯎꯕꯒꯤ ꯑꯣꯏꯅ ꯄꯨꯂꯤꯁꯀꯤ ꯇꯤꯝ ꯑꯃ ꯂꯥꯛꯇꯨꯅ ꯌꯦꯡꯁꯤꯜꯂꯝꯕ ꯅꯠꯇꯅ ꯂꯩꯉꯥꯛꯀꯤ ꯃꯥꯏꯀꯩꯗꯒꯤ ꯌꯦꯡꯁꯤꯟꯕ ꯂꯩꯇ꯭ꯔꯤ ꯍꯥꯏꯔꯤ꯫ ꯑꯃꯔꯣꯝꯗ, ꯀꯦꯆꯃꯦꯟ ꯑꯣꯏꯔꯤꯕ ꯌꯥꯏꯉꯪꯄꯣꯛꯄꯤ ꯔꯤꯖꯥꯔꯚ ꯐꯣꯔꯦꯁꯠꯀꯤ ꯆꯤꯡꯁꯥꯡꯗ ꯄꯥꯛꯇꯛꯅꯅ ꯎ ꯋꯥ ꯌꯥꯟꯊꯠꯇꯨꯅ ꯄꯣꯄꯤ ꯊꯥꯕꯅ ꯃꯔꯝ ꯑꯣꯏꯔꯒ ꯆꯤꯡꯗ ꯅꯣꯡ ꯈꯖꯤꯛꯇꯪ ꯆꯨꯕꯒ ꯇꯝꯄꯥꯛꯇ ꯈꯪꯍꯧꯗꯅ ꯈꯨꯠꯁꯦꯝꯒꯤ ꯏꯆꯥꯎ ꯃꯥꯌꯣꯛꯅꯕꯅꯤ ꯍꯥꯏꯅ RPI ꯑꯊꯋꯥꯂꯦ ꯃꯅꯤꯄꯨꯔ ꯁ꯭ꯇꯦꯠꯀꯤ ꯚꯥꯏꯁ ꯄ꯭ꯔꯁꯤꯗꯦꯟꯠ ꯁꯄꯥꯝꯆꯥ ꯀꯪꯂꯩꯄꯥꯜꯅ ꯐꯣꯡꯗꯣꯛꯈ꯭ꯔꯦ꯫ ꯉꯁꯤ ꯑꯌꯨꯛ ꯑꯉꯟꯕꯒꯤ ꯍꯧꯅ ꯈꯪꯍꯧꯗꯅ ꯏꯁꯤꯡ ꯏꯆꯥꯎ ꯊꯣꯛꯂꯛꯇꯨꯅ ꯑꯋꯥꯕ ꯃꯥꯌꯣꯛꯅꯔꯤꯕ ꯉꯥꯃꯤꯁꯤꯡꯗ ꯈꯨꯗꯛꯀꯤ ꯑꯣꯏꯕ ꯁꯦꯜꯒꯤ ꯃꯇꯦꯡ ꯄꯤꯔꯗꯨꯅ ꯀꯪꯂꯩꯄꯥꯜꯅ ꯐꯣꯡꯗꯣꯛꯈꯤꯕꯗ ꯅꯣꯡꯃ ꯅꯣꯡꯃꯒꯤ ꯐꯤꯕꯝ ꯁꯣꯛꯆꯤꯜꯂꯛꯂꯕ ꯃꯅꯤꯄꯨꯔꯒꯤ ꯔꯤꯖꯥꯔꯚ ꯐꯣꯔꯦꯁꯠꯁꯤꯡ ꯑꯁꯤ ꯀꯅꯥ ꯀꯅꯥꯅ ꯀꯟꯒꯗꯧꯔꯤꯕꯅꯣ ꯍꯥꯏꯕ ꯑꯁꯤ ꯉꯁꯤꯗꯤ ꯑꯆꯧꯕ ꯋꯥꯐꯝ ꯑꯣꯏꯔꯛꯂꯤ꯫ ꯆꯤꯡꯒꯤ ꯃꯐꯝꯁꯤꯡꯗ ꯄꯥꯛꯇꯛꯅꯅ ꯎ ꯋꯥ ꯌꯥꯟꯊꯠꯇꯨꯅ ꯃꯌꯥꯏ ꯀꯥꯕ ꯆꯤꯟꯖꯥꯛ ꯁꯨꯡꯕꯗ ꯁꯤꯖꯤꯟꯅꯔꯤꯕ ꯄꯣꯄꯤ ꯄꯥꯝꯕꯤꯁꯤꯡ ꯊꯥꯕꯗ ꯑꯊꯤꯡꯕ ꯑꯃꯠꯇ ꯄꯤꯗ꯭ꯔꯒ ꯇꯝꯄꯥꯛꯇ ꯆꯦꯜꯂꯤꯕ ꯇꯨꯔꯦꯜꯒꯤ ꯂꯩꯔꯣꯜ ꯅꯨꯡ ꯀꯣꯠꯄꯅ ꯏꯆꯥꯎꯗꯒꯤ ꯀꯩꯗꯧꯅꯨꯡꯗ ꯉꯥꯛꯊꯣꯛꯄ ꯉꯝꯂꯣꯏ꯫ ꯉꯁꯤꯒꯤ ꯏꯆꯥꯎ ꯑꯁꯤꯅ ꯌꯥꯏꯉꯪꯄꯣꯛꯄꯤ, ꯁꯟꯇꯤ ꯈꯣꯡꯕꯥꯜ, ꯁꯥꯕꯨꯡꯀꯣꯛ ꯈꯨꯅꯧ ꯑꯃꯗꯤ ꯁꯥꯏꯖꯪꯒꯤ ꯂꯧꯐꯝꯁꯤꯡꯒꯤ ꯆꯥꯗ 60 ꯍꯦꯟꯕꯗꯤ ꯏꯁꯤꯡ ꯊꯨꯝꯖꯤꯟꯈꯤꯕꯅ ꯐꯧ ꯁꯥꯠꯄ ꯑꯃꯗꯤ ꯄꯣꯝꯕ ꯃꯇꯝ ꯑꯁꯤꯗ ꯂꯧꯐꯝꯁꯤꯡ ꯑꯁꯤ ꯍꯧꯐꯝ ꯉꯥꯛꯇ ꯁꯥꯠꯂꯔꯦ ꯍꯥꯏꯕꯒꯤ ꯃꯤꯄꯥꯏꯕ ꯄꯣꯛꯂꯦ꯫ ꯑꯊꯨꯕ ꯃꯇꯝꯗ ꯂꯩꯉꯥꯛꯅ ꯄꯣꯂꯤꯁꯤ ꯑꯃ ꯁꯦꯝꯗꯨꯅ ꯂꯧꯃꯤ ꯑꯃꯗꯤ ꯉꯥꯃꯤꯁꯤꯡꯒꯤ ꯃꯥꯡꯂꯤꯕꯁꯤꯡ ꯑꯁꯤ ꯃꯦꯟꯈꯠꯅꯕ ꯑꯍꯦꯟꯕ ꯃꯤꯠꯌꯦꯡ ꯆꯪꯍꯟꯅꯤꯡꯏ ꯍꯥꯏꯈꯤ꯫ ꯉꯁꯤꯒꯤ ꯏꯆꯥꯎꯗꯨꯗ ꯑꯋꯥꯕ ꯅꯪꯂꯕ ꯁꯥꯕꯨꯡꯈꯣꯛ ꯈꯨꯅꯧꯗꯒꯤ ꯉꯥꯃꯤ ꯂꯨꯋꯥꯡꯕ ꯊꯥꯡꯖꯝꯅ ꯐꯣꯡꯗꯣꯔꯛꯄꯗ, ꯕꯐꯔ ꯖꯣꯟ ꯑꯣꯏꯔꯤꯕ ꯌꯥꯏꯉꯪꯄꯣꯛꯄꯤ ꯆꯤꯡꯁꯥꯡ ꯄꯔꯦꯡ ꯑꯁꯤꯗ ꯂꯧ ꯎꯔꯤꯕ ꯑꯃꯗꯤ ꯉꯥ ꯌꯣꯛꯂꯤꯕꯁꯤꯡꯒꯤ ꯑꯣꯏꯅꯗꯤ ꯉꯁꯤꯒꯤ ꯏꯆꯥꯎꯁꯤꯅ ꯂꯥꯟꯒꯤ ꯆꯩꯊꯦꯡꯒꯤ ꯃꯊꯛꯇ ꯑꯍꯦꯟꯕ ꯑꯋꯥꯕ ꯆꯩꯊꯦꯡ ꯑꯃ ꯍꯥꯞꯆꯤꯜꯂꯤ꯫ ꯂꯥꯟꯅ ꯃꯔꯝ ꯑꯣꯏꯔꯒ ꯈꯨꯟꯖꯥꯁꯤꯡ ꯑꯁꯤꯒꯤ ꯂꯩꯖꯔꯝꯕ ꯂꯧꯐꯝꯁꯤꯡ ꯆꯥꯗ 50ꯈꯛ ꯂꯧ ꯎꯕ ꯌꯥꯗꯨꯅ ꯈꯔꯗ ꯑꯣꯏꯔꯕꯁꯨ ꯀꯥꯟꯅꯅꯕ ꯍꯣꯠꯅꯔꯝꯕ ꯄꯨꯝꯕ ꯑꯔꯦꯝꯕ ꯇꯥꯔꯦ ꯍꯥꯏꯔꯤ꯫ IDPꯁꯤꯡꯅ ꯂꯥꯡꯕꯟ ꯍꯩꯁꯣꯏ ꯇꯝꯕꯒꯤ ꯊꯧꯔꯝ ꯄꯥꯡꯊꯣꯛꯈ꯭ꯔꯦ꯫ ꯆꯍꯤ ꯈꯨꯗꯤꯡꯒꯤ ꯄꯥꯡꯊꯣꯛꯇꯨꯅ ꯂꯥꯛꯄ ꯂꯥꯡꯕꯟ ꯍꯩꯁꯣꯏ ꯇꯝꯕꯒꯤ ꯊꯧꯔꯝ ꯉꯔꯥꯡ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ IDPꯁꯤꯡꯅ ꯄꯥꯡꯊꯣꯛꯈ꯭ꯔꯦ꯫ ꯂꯥꯡꯕꯟ ꯊꯥ ꯆꯔꯥ ꯇꯝꯕ, ꯂꯥꯡꯕꯟ ꯊꯥ ꯍꯩꯁꯣꯏ ꯇꯝꯕꯒꯤ ꯊꯧꯔꯝ ꯑꯗꯨ ꯉꯔꯥꯡ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯋꯥꯡꯖꯤꯡ ꯂꯝꯗꯤꯡ ꯁꯦꯀꯦꯟꯗꯔꯤ ꯁ꯭ꯀꯨꯜꯗ ꯍꯥꯡꯕ ꯔꯤꯂꯤꯐ ꯀꯦꯝꯞꯇ ꯆꯪꯖꯐꯝ ꯂꯧꯔꯤꯕ ꯃꯣꯔꯦ ꯑꯃꯗꯤ ꯆꯨꯔꯆꯥꯟꯄꯨꯔꯗꯒꯤ ꯂꯥꯟꯖꯦꯟꯅꯔꯛꯂꯕ ꯏꯟꯇꯔꯅꯦꯁꯅꯦꯜ ꯗꯤꯁꯄ꯭ꯂꯦꯁ ꯄꯥꯔꯁꯟ, IDPꯁꯤꯡꯅ ꯁꯤꯟꯗꯨꯅ Committee of Protection of Meitei Victims, ꯀꯣꯞꯃꯦꯞ ꯃꯣꯔꯦꯒꯤ ꯃꯤꯠꯌꯦꯡ ꯃꯈꯥꯗ ꯄꯥꯡꯊꯣꯛꯈꯤꯕꯅꯤ꯫ ꯂꯣꯏꯅꯅ ꯊꯧꯔꯝ ꯑꯗꯨꯗ ꯋꯥꯡꯖꯤꯡ ꯀꯣꯗꯣꯝꯄꯣꯛꯄꯤ ꯁ꯭ꯄꯣꯔꯠ ꯀꯝꯄ꯭ꯂꯦꯛꯁ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ IDPꯁꯤꯡꯁꯨ ꯂꯥꯡꯕꯟ ꯍꯩꯁꯣꯏ ꯇꯝꯕꯒꯤ ꯊꯧꯔꯝ ꯑꯗꯨꯗ ꯂꯥꯛꯇꯨꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ IDPꯁꯤꯡꯅ ꯋꯥꯡꯖꯤꯡ ꯇꯨꯔꯦꯜꯗ ꯀꯨꯝꯗꯨꯅ ꯂꯩꯑꯣꯏꯈ꯭ꯔꯕ ꯇꯣꯉꯥꯟ ꯇꯣꯉꯥꯟꯕ ꯁꯥꯒꯩꯒꯤ ꯆꯥꯗꯥ ꯅꯧꯗꯥ ꯁꯟꯗꯣꯛꯄꯤꯔꯝꯕ ꯏꯕꯨꯙꯧ ꯏꯕꯦꯟꯙꯧ ꯏꯄꯥ ꯏꯄꯨꯁꯤꯡ ꯏꯃꯥ ꯂꯩꯕꯥꯛ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯗꯨꯅ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡ ꯑꯃꯗꯤ ꯕꯣꯔꯗ ꯇꯥꯎꯟ ꯃꯣꯔꯦꯗ ꯂꯩꯔꯤꯉꯩ ꯃꯇꯝꯗ ꯏꯔꯝꯗꯝ ꯃꯣꯔꯦꯒꯤꯗꯃꯛ ꯌꯥꯏꯐꯅꯕ ꯍꯤꯔꯝ ꯀꯌꯥꯗ ꯑꯆꯧꯕ ꯊꯧꯗꯥꯡ ꯂꯧꯔꯝꯕ ꯂꯩꯔꯝ ꯂꯦꯟꯅ ꯇꯤꯟꯈ꯭ꯔꯕꯁꯤꯡ ꯑꯗꯨꯒꯤ ꯊꯋꯥꯏꯁꯤꯡ ꯑꯗꯨꯅ ꯇꯥꯏꯕꯪ ꯁꯦꯝꯕ ꯃꯄꯨꯒꯤ ꯅꯥꯛꯇ ꯏꯪꯅ ꯆꯤꯛꯅ ꯂꯩꯅꯕ ꯉꯝꯖꯕ ꯍꯩꯔꯥꯡ ꯂꯩꯔꯥꯡ ꯈꯔꯗꯪ ꯀꯠꯆꯗꯨꯅ ꯏꯀꯥꯏ ꯈꯨꯝꯅꯕ ꯎꯠꯄꯒ ꯂꯣꯏꯅꯅ ꯂꯥꯡꯃꯟꯊꯥ ꯍꯩꯁꯣꯏ ꯇꯝꯕꯒꯤ ꯊꯧꯔꯝ ꯄꯥꯡꯊꯣꯛꯈꯤ꯫ ꯇꯦꯟꯇꯛꯅ ꯁꯨꯝꯅ ꯃꯌꯥꯝꯗ ꯊꯝꯖꯔꯝꯒꯦ, ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫